ꯀꯥꯡꯄꯣꯛꯄꯤ ꯗꯤꯁꯇ꯭ꯔꯤꯛꯀꯤ ꯀꯨꯀꯤ ꯖꯣꯟꯅ ꯇꯥꯕ ꯃꯐꯝꯁꯤꯡꯗ ꯍꯧꯖꯤꯛ ꯆꯠꯊꯔꯤꯕ ꯏꯀꯅꯣꯃꯤꯛ ꯕ꯭ꯂꯣꯀꯦꯗ ꯑꯁꯤꯒꯤ ꯃꯥꯌꯣꯛꯇ Kuki Women Organisation for Human Rights, KWOHRꯅ ꯀꯣꯟꯁꯇꯤꯇ꯭ꯌꯨꯁꯟꯒꯤ article 32ꯒꯤ ꯃꯈꯥꯗ ꯔꯤꯠ ꯄꯦꯇꯤꯁꯟ ꯑꯃ ꯁꯨꯄ꯭ꯔꯤꯝ ꯀꯣꯔꯠꯇ ꯐꯥꯏꯜ ꯇꯧꯈ꯭ꯔꯦ꯫ ꯑꯣꯔꯒꯅꯥꯏꯖꯦꯁꯟ ꯑꯁꯤꯅ ꯐꯣꯡꯗꯣꯔꯛꯄꯒꯤ ꯃꯇꯨꯡ ꯏꯟꯅ, ꯄꯦꯇꯤꯁꯟ ꯑꯗꯨꯅ ꯍꯧꯈꯤꯕ ꯃꯦ 17ꯇꯒꯤ ꯂꯣꯒꯤ ꯋꯥꯡꯃꯗ ꯏꯀꯅꯣꯃꯤꯛ ꯕ꯭ꯂꯣꯀꯦꯗ ꯆꯠꯊꯗꯨꯅ ꯀꯨꯀꯤ-ꯖꯣ ꯈꯨꯜꯁꯤꯡꯗ ꯅꯣꯡꯃꯗ ꯆꯪꯗꯕ ꯌꯥꯗ꯭ꯔꯕ ꯄꯣꯠꯂꯝ ꯀꯌꯥ ꯐꯪꯍꯟꯗ꯭ꯔꯤꯕ ꯑꯁꯤ ꯆꯦꯂꯦꯟꯖ ꯇꯧꯔꯤ꯫ ꯍꯧꯖꯤꯛ ꯑꯣꯏꯔꯤꯕ ꯐꯤꯕꯝ ꯑꯁꯤꯗ ꯁ꯭ꯇꯦꯠ ꯑꯣꯊꯣꯔꯤꯇꯤꯅ ꯂꯧꯈꯠꯐꯝ ꯊꯣꯛꯄ ꯈꯣꯡꯊꯥꯡ ꯂꯧꯈꯠꯄ ꯉꯝꯗ꯭ꯔꯦ ꯑꯃꯗꯤ ꯃꯇꯝ ꯁꯥꯡꯅ ꯕ꯭ꯂꯣꯀꯦꯗ ꯇꯧꯔꯛꯄ ꯑꯁꯤꯅ ꯃꯤꯆꯝ ꯃꯤꯌꯥꯝꯗ ꯆꯥꯎꯅ ꯈꯨꯗꯣꯡꯆꯥꯗꯕ ꯃꯥꯌꯣꯛꯅꯍꯜꯂꯦ꯫ ꯄꯦꯇꯤꯁꯟ ꯑꯗꯨꯗ ꯍꯧꯖꯤꯛ ꯆꯠꯊꯔꯤꯕ ꯏꯀꯅꯣꯃꯤꯛ ꯕ꯭ꯂꯣꯀꯦꯗ ꯑꯁꯤ ꯑꯊꯨꯕꯗ ꯍꯟꯗꯣꯛꯍꯟꯅꯕ ꯑꯄꯤꯜ ꯇꯧꯔꯤ ꯑꯃꯗꯤ ꯁꯨꯄ꯭ꯔꯤꯝ ꯀꯣꯔꯠꯅ ꯃꯔꯤ ꯂꯩꯅꯕ ꯑꯣꯊꯣꯔꯤꯇꯤꯗ ꯌꯥꯊꯪ ꯄꯤꯗꯨꯅ ꯍꯤꯗꯥꯛ ꯂꯥꯡꯊꯛ ꯌꯥꯎꯅ ꯃꯊꯧ ꯇꯥꯕ ꯄꯣꯠꯂꯝꯁꯤꯡ ꯄꯨꯊꯣꯛ ꯄꯨꯁꯤꯟ ꯇꯧꯕꯗ ꯑꯌꯦꯠ ꯑꯄꯟ ꯄꯤꯍꯟꯗꯅꯕ ꯈꯪꯍꯟꯕꯤꯌꯨ ꯍꯥꯏꯅ ꯇꯛꯁꯤꯜꯂꯤ꯫ ꯏꯀꯅꯣꯃꯤꯛ ꯕ꯭ꯂꯣꯀꯦꯗ ꯑꯁꯤ ꯌꯨꯅꯥꯏꯇꯦꯗ ꯅꯥꯒꯥ ꯀꯥꯎꯟꯁꯤꯜꯅ ꯂꯨꯆꯤꯡꯗꯨꯅ ꯆꯠꯊꯕꯅꯤ꯫ ꯃꯁꯤꯅ ꯃꯔꯝ ꯑꯣꯏꯔꯒ ꯅꯣꯡꯃꯗ ꯆꯪꯗ꯭ꯔꯕ ꯌꯥꯗ꯭ꯔꯕ ꯄꯣꯠꯆꯩ ꯀꯌꯥ ꯐꯪꯍꯟꯗꯅ ꯑꯁꯨꯛ ꯀꯨꯏꯕ ꯑꯁꯤ ꯂꯩꯔꯛꯄꯅꯤ꯫ ꯁꯨꯄ꯭ꯔꯤꯝ ꯀꯣꯔꯠꯇ ꯐꯥꯏꯜ ꯇꯧꯈꯤꯕ ꯔꯤꯠ ꯄꯤꯇꯤꯁꯟ ꯑꯁꯤꯒꯤ ꯍꯤꯌꯔꯤꯡ ꯑꯊꯨꯕ ꯃꯇꯝꯗ ꯆꯠꯊꯔꯛꯂꯒꯅꯤ ꯍꯥꯏꯕꯒꯤ ꯊꯥꯖꯕ ꯂꯩ ꯍꯥꯏꯔꯤ꯫